ꯆꯍꯤ 15 ꯆꯨꯞꯅ ꯆꯥꯎꯈꯠꯂꯛꯇꯕ ꯊꯧꯕꯥꯜ ꯃꯥꯏꯀꯩꯁꯤ ꯆꯥꯎꯈꯠꯅꯕ ꯍꯣꯠꯅꯕꯗ ꯑꯆꯧꯕ ꯊꯧꯗꯥꯡ ꯂꯧꯕꯤꯗꯨꯅ ꯑꯣꯅꯔꯦꯕꯜ CMꯒ ꯑꯩꯈꯣꯏꯒ ꯄꯨꯟꯅ ꯆꯠꯃꯤꯟꯅꯔꯤ꯫ ꯁꯤꯒꯨꯝꯕ ꯄꯣꯂꯤꯇꯤꯀꯦꯜ ꯃꯥꯏꯂꯦꯖ ꯂꯧꯔꯒ ꯍꯦꯛꯇ ꯑꯩꯈꯣꯏꯒꯤ ꯊꯧꯕꯥꯜ ꯗꯤꯁꯇ꯭ꯔꯤꯛ ꯇꯣꯉꯥꯟꯕ ꯇꯥꯔꯦ ꯍꯥꯏꯕꯗꯣ ꯍꯥꯏꯍꯟꯅꯤꯡꯗꯦ꯫ ꯊꯧꯗꯣꯛꯁꯤ ꯌꯥꯝ ꯅꯨꯡꯉꯥꯏꯇꯕ ꯋꯥꯐꯝꯅꯤ꯫ ꯑꯩꯈꯣꯏꯒꯤ ꯃꯅꯤꯄꯨꯔꯒꯤ ꯃꯦꯗꯤꯌꯥꯗ ꯊꯧꯕꯥꯜ ꯗꯤꯁꯇ꯭ꯔꯤꯛꯄꯨ ꯑꯩꯈꯣꯏꯒꯤ CMꯅ ꯃꯤꯔꯥꯏꯔꯦ ꯍꯥꯏꯕ ꯋꯥꯐꯝꯁꯦ ꯑꯩꯈꯣꯏ ꯌꯥꯝ ꯅꯨꯡꯉꯥꯏꯖꯗꯦ꯫ ꯍꯧꯖꯤꯛ ꯍꯧꯖꯤꯛ ꯑꯣꯅꯔꯦꯕꯜ ꯑꯩꯈꯣꯏꯒꯤ CMꯒ ꯑꯩꯈꯣꯏ ꯄꯨꯟꯅ ꯊꯧꯕꯥꯜ ꯗꯤꯁꯇ꯭ꯔꯤꯛꯀꯤ ꯄ꯭ꯔꯖꯥꯁꯤꯡꯒ ꯆꯠꯃꯤꯟꯅꯔꯤ꯫ ꯗꯤꯕꯂꯞꯃꯦꯟꯗ ꯆꯥꯎꯈꯠꯅꯕ ꯍꯣꯠꯅꯕꯗ ꯆꯍꯤ 15 ꯆꯨꯞꯅ ꯆꯥꯎꯈꯠꯂꯛꯇꯕ ꯊꯧꯕꯥꯜ ꯃꯥꯏꯀꯩꯁꯤ ꯆꯥꯎꯈꯠꯅꯕ ꯍꯣꯠꯅꯕꯗ ꯑꯆꯧꯕ ꯊꯧꯗꯥꯡ ꯂꯧꯕꯤꯗꯨꯅ ꯑꯣꯅꯔꯦꯕꯜ CMꯒ ꯑꯩꯈꯣꯏꯒ ꯄꯨꯟꯅ ꯆꯠꯃꯤꯟꯅꯔꯤ ꯍꯥꯏꯕꯁꯤ ꯊꯝꯖꯅꯤꯡꯉꯤ꯫ ꯑꯗꯨꯒ ꯁꯤꯗꯩꯗ ꯑꯩꯅ ꯌꯥꯝ ꯁꯦꯡꯅ ꯍꯥꯏꯖꯅꯤꯡꯕꯗꯤ, ꯁꯤꯗ ꯃꯔꯨꯑꯣꯏꯅ ꯍꯥꯏꯔꯀꯥꯟꯗ ꯍꯟꯗꯛꯀꯤ ꯏꯈꯪ ꯈꯪꯍꯧꯗꯅ ꯊꯣꯛꯈꯤꯕ ꯊꯧꯗꯣꯛ ꯑꯃꯗ ꯑꯩꯈꯣꯏꯒꯤ CMꯅ ꯄꯨꯂꯤꯁꯅ ꯃꯤꯐꯥ ꯃꯤꯄꯨꯟ ꯍꯦꯛ ꯇꯧꯔꯨꯕ ꯃꯇꯝꯗ ꯊꯧꯕꯥꯜ, ꯋꯥꯡꯖꯤꯡ, ꯍꯩꯔꯣꯛ ꯍꯦꯛꯇ ꯑꯣꯏꯔꯝꯃꯦ ꯍꯥꯏꯕꯗꯣ, ꯑꯗꯨ ꯄꯨꯂꯤꯁꯅ ꯇꯧꯔꯨꯕꯗ ꯏꯔꯥꯡꯗꯨꯗ ꯌꯥꯎꯔꯝꯕꯗꯨꯗ ꯃꯤ ꯈꯔ ꯈꯛꯀꯤ ꯑꯣꯏꯅ ꯍꯥꯏꯈꯤꯕ ꯋꯥꯐꯝꯅꯤ꯫ ꯑꯇꯝꯅꯅ ꯊꯧꯕꯥꯜ ꯗꯤꯁꯇ꯭ꯔꯤꯛꯄꯨ ꯍꯥꯏꯈꯤꯕ ꯅꯠꯇꯦ, ꯁꯤꯡꯅꯕ ꯅꯠꯇꯦ꯫ ꯑꯗꯨ ꯃꯍꯥꯛꯇꯤ ꯍꯧꯖꯤꯛꯁꯤ ꯑꯩꯈꯣꯏꯒꯤ ꯊꯧꯕꯥꯜ ꯗꯤꯁꯇ꯭ꯔꯤꯛꯇ ꯆꯍꯤ 15 ꯆꯨꯞꯅ ꯁꯥꯁꯣꯟ ꯇꯧꯔꯝꯕ ꯀꯣꯡꯒ꯭ꯔꯦꯁꯀꯤ ꯑꯗꯨꯒꯨꯝꯕ ꯁꯔꯀꯥꯔꯗꯣ ꯇꯧꯔꯝꯕꯁꯤꯡꯗꯣ ꯑꯩꯈꯣꯏ ꯉꯁꯤ ꯑꯩꯈꯣꯏꯒꯤ ꯑꯃꯠꯇ ꯊꯕꯛ ꯇꯧꯔꯝꯗꯕꯁꯤꯡ ꯗꯤꯕꯂꯞꯃꯦꯟ ꯄꯨꯟꯅ ꯆꯠꯊꯃꯤꯟꯅꯔꯤꯕ ꯑꯩꯈꯣꯏꯒꯤ CMꯕꯨ ꯁꯨꯃꯥꯏꯅ ꯍꯥꯏꯈꯤꯕ, ꯑꯩꯈꯣꯏꯒꯤ ꯊꯧꯕꯥꯜ ꯗꯤꯁꯇ꯭ꯔꯤꯛꯁꯤ ꯇꯣꯉꯥꯟꯕ ꯑꯃ, ꯇꯣꯈꯥꯏ ꯇꯥꯕ ꯑꯃ ꯃꯅꯤꯄꯨꯔꯗꯒꯤ ꯇꯥꯅ ꯍꯥꯏꯕꯤꯈꯤꯕ ꯄꯣꯂꯤꯇꯤꯀꯦꯜ ꯃꯥꯏꯂꯦꯖ ꯂꯧꯈꯤꯕꯁꯤꯡꯗꯣ ꯃꯈꯥ ꯇꯥꯅ ꯇꯧꯕꯤꯅꯨ꯫ ꯑꯩꯅ ꯄ꯭ꯔꯖꯥꯗ ꯑꯄꯤꯜ ꯇꯧꯖꯅꯤꯡꯕꯗꯤ, ꯑꯩꯈꯣꯏ ꯄꯨꯟꯅ ꯆꯠꯃꯤꯟꯅꯔꯤ, ꯑꯩꯈꯣꯏ ꯑꯃꯠꯇ ꯑꯣꯏꯅ CMꯁꯤꯅ ꯑꯩꯈꯣꯏꯒꯤ ꯉꯁꯤꯒꯤ ꯗꯤꯕꯂꯞꯃꯦꯟ ꯀꯌꯥꯗ ꯑꯩꯈꯣꯏ ꯆꯥꯎꯈꯠꯅꯕ ꯍꯣꯠꯅꯃꯤꯟꯅꯔꯤ꯫ ꯍꯧꯖꯤꯛꯁꯨ ꯐꯝꯃꯤꯕ ꯃꯤꯐꯝꯁꯤꯅ ꯁꯥꯈꯤꯅꯤ꯫ ꯃꯈꯥ ꯇꯥꯕꯗ ꯑꯩꯅ ꯍꯥꯏꯖꯅꯤꯡꯕꯗꯤ, ꯁꯤꯒꯨꯝꯕ ꯂꯨꯔꯕ ꯇꯥꯟꯖꯥꯁꯤꯗꯩꯗ ꯁꯤꯒꯨꯝꯕ ꯄꯣꯂꯤꯇꯤꯀꯦꯜ ꯃꯥꯏꯂꯦꯖ ꯂꯧꯔꯒ ꯍꯦꯛꯇ ꯑꯩꯈꯣꯏꯒꯤ ꯊꯧꯕꯥꯜ ꯗꯤꯁꯇ꯭ꯔꯤꯛꯁꯤ ꯇꯣꯉꯥꯟꯕ ꯇꯥꯔꯦ ꯍꯥꯏꯕꯗꯣ ꯍꯥꯏꯍꯟꯅꯤꯡꯗꯦ꯫ ꯑꯗꯨꯒ ꯑꯩꯈꯣꯏꯒꯤ ꯄꯣꯂꯤꯇꯤꯀꯦꯜ ꯃꯥꯏꯂꯦꯖ ꯂꯧꯕꯤꯔꯤꯕ ꯀꯥꯡꯕꯨꯅꯁꯨ ꯍꯥꯏꯕꯤꯒꯅꯨ, ꯇꯧꯕꯤꯒꯅꯨ꯫ ꯂꯥꯟꯁꯤ ꯑꯩꯈꯣꯏꯒ ꯀꯨꯀꯤꯒ ꯊꯦꯡꯅꯕ ꯅꯠꯇꯦ꯫ ꯒꯣꯔꯃꯦꯟꯅ ꯑꯩꯈꯣꯏꯒꯤ ꯏꯂꯤꯒꯦꯜ ꯃꯥꯏꯒ꯭ꯔꯦꯟꯠ ꯈꯟꯗꯣꯛꯄ, ꯑꯗꯨꯒ ꯑꯩꯈꯣꯏ drugs, war of drugs, poppy plant ꯇꯧꯕ ꯑꯗꯨꯗ ꯈꯛ ꯇꯧꯅꯔꯨꯕꯅꯤ꯫ ꯑꯣꯅꯔꯦꯕꯜ CMꯅ ꯄ꯭ꯔꯖꯥꯕꯨ ꯁꯤꯡꯅꯕ ꯅꯠꯇꯦ꯫ ꯁꯤꯃ ꯑꯩ ꯊꯝꯖꯅꯤꯡꯉꯤ꯫ ꯃꯔꯨꯑꯣꯏꯅ ꯍꯥꯏꯖꯔꯕꯗ, ꯑꯩꯈꯣꯏ ꯍꯧꯖꯤꯛ ꯂꯩꯔꯤꯁꯤꯗꯩꯗ ꯑꯩꯈꯣꯏꯒꯤ ꯃꯅꯤꯄꯨꯔꯗ ꯊꯣꯛꯂꯤꯕ ꯊꯧꯗꯣꯛꯁꯤ ꯃꯦ 3ꯗꯒꯤ ꯆꯠꯊꯔꯛꯄꯗꯨꯅ ꯉꯁꯤ ꯐꯥꯎꯕ ꯂꯦꯞꯇꯅ ꯑꯃꯨꯛ ꯐꯔꯨꯔꯦ ꯍꯥꯏꯔꯀꯥꯟꯗ ꯑꯃꯨꯛ ꯆꯠꯊꯔꯛꯈꯤꯕ ꯑꯁꯤ ꯌꯥꯝꯅ ꯅꯨꯡꯉꯥꯏꯇꯕ, ꯑꯩꯈꯣꯏꯒꯤ ꯌꯥꯝꯅ ꯄꯨꯛꯅꯤꯡ ꯅꯨꯡꯁꯤꯕ ꯋꯥꯐꯝ ꯑꯃꯅꯤ꯫ ꯑꯗꯨꯅ ꯉꯁꯥꯏꯒꯤ ꯍꯥꯏꯈꯤꯕ ꯃꯌꯥꯝꯁꯦ ꯑꯩꯈꯣꯏꯒꯤ ꯃꯥꯏꯀꯩꯗꯒꯤ ꯍꯥꯏꯖꯅꯤꯡꯕꯗꯤ, ꯄ꯭ꯔꯖꯥꯁꯤꯡꯗ ꯍꯥꯏꯖꯅꯤꯡꯕꯗꯤ, ꯑꯇꯝꯅꯅ ꯍꯥꯏꯈꯤꯕ ꯅꯠꯇꯦ, ꯃꯤꯑꯣꯏ ꯈꯔ ꯌꯥꯎꯕꯗꯣ ꯇꯧꯕꯤꯒꯅꯨ ꯍꯥꯏꯅ ꯍꯥꯏꯈꯤꯕ ꯉꯥꯛꯇꯅꯤ꯫ ꯑꯗꯨꯕꯨ ꯑꯣꯅꯔꯦꯕꯜ CMꯅ ꯃꯗꯨꯗ ꯍꯦꯛ ꯄꯟꯕꯗ ꯑꯃ ꯁꯣꯏꯍꯧꯔꯤꯕꯗꯤ ꯍꯥꯏ ꯀꯥꯟꯗ ꯀꯩꯅꯣ ꯍꯥꯏ ꯀꯥꯟꯗ, ꯊꯧꯕꯥꯜ, ꯈꯥꯡꯉꯕꯣꯛ, ꯍꯩꯔꯣꯛ, ꯋꯥꯡꯖꯤꯡ ꯇꯦꯟꯊꯥꯁꯤ ꯑꯩꯈꯣꯏꯒꯤ ꯂꯥꯟꯁꯤꯗ ꯍꯧꯔꯛꯄ ꯌꯥꯝ ꯊꯋꯥꯏ ꯌꯥꯎꯕ ꯀꯥꯡꯕꯨꯅꯤ ꯍꯥꯏꯅ꯫ ꯑꯗꯨꯕꯨ ꯅꯨꯡꯉꯥꯏꯇꯕꯗꯤ ꯄꯨꯂꯤꯁꯅ ꯍꯦꯛ ꯐꯥꯔꯨꯕꯗ ꯍꯦꯛꯇ ꯊꯧꯕꯥꯜ, ꯍꯩꯔꯣꯛ, ꯋꯥꯡꯖꯤꯡ ꯍꯦꯛꯇ ꯌꯥꯎꯔꯝꯃꯤ ꯍꯥꯏꯕꯗꯨ ꯈꯛꯀꯤ ꯋꯥꯍꯩꯗꯨ ꯈꯤꯇꯪ ꯍꯥꯏꯗꯤ ꯍꯥꯏꯗꯣꯛꯅꯤꯡꯕꯅ ꯑꯃ ꯍꯥꯏꯈꯤꯕ, ꯑꯗꯨ ꯍꯥꯏꯈꯤꯕ ꯋꯥꯍꯩꯗꯨꯅꯤ ꯑꯩꯅ ꯄ꯭ꯔꯖꯥꯗ ꯍꯥꯏꯖꯅꯤꯡꯉꯤꯁꯤ꯫ ꯑꯗꯨꯒ ꯑꯃꯔꯣꯝꯗ ꯆꯍꯤ 15 ꯊꯧꯕꯥꯜ ꯃꯥꯏꯀꯩꯗ CM ꯂꯩꯔꯛꯂꯦ ꯍꯥꯏꯕꯗꯣ ꯃꯗꯨ ꯃꯌꯥꯝꯅ ꯄꯣꯏꯟ ꯇꯧꯗ꯭ꯔꯦ꯫ CMꯅ ꯄꯣꯏꯟ ꯇꯧꯔꯤꯗꯤ ꯊꯧꯕꯥꯜ ꯃꯥꯏꯀꯩꯗ CM ꯑꯣꯏꯔꯛꯂꯦ ꯍꯥꯏꯈꯤꯕꯗꯣ ꯆꯍꯤ 15 ꯄꯨꯔꯛꯄ ꯃꯇꯝꯗ, ꯊꯧꯕꯥꯜ ꯃꯥꯏꯀꯩꯗ CM ꯑꯣꯏꯅ ꯄꯨꯔꯛꯄ ꯃꯇꯝꯗ ꯍꯥꯏꯔꯤꯕ ꯑꯩꯈꯣꯏꯒꯤ ꯉꯁꯥꯏꯒꯤ ꯑꯩꯈꯣꯏꯒꯤ ꯏꯟꯅꯔ ꯃꯌꯥꯝꯅ ꯄꯥꯝꯅꯕ ꯏꯟꯅꯔ ꯂꯥꯏꯟ ꯄꯥꯔꯃꯤꯠ ꯇꯧꯔꯝꯗꯦ꯫ ꯍꯟꯗꯛꯀꯤ ꯂꯩꯔꯤꯕ BJP ꯒꯣꯚꯔꯟꯃꯦꯟꯠꯅ, ꯑꯣꯅꯔꯦꯕꯜ ꯑꯃꯤꯠ ꯁꯥꯍꯖꯤꯅ, ꯍꯣꯝ ꯃꯤꯅꯤꯁꯇꯔꯅ, ꯌꯨꯅꯤꯌꯟ ꯍꯣꯝ ꯃꯤꯅꯤꯁꯇꯔꯅ ꯇꯧꯗꯨꯅ ꯑꯗꯨꯃ ꯑꯩꯈꯣꯏ ꯃꯌꯥꯝꯗ ꯏꯟꯅꯔ ꯂꯥꯏꯟ ꯄꯥꯔꯃꯤꯠ ꯄꯤꯕꯤꯔꯦ꯫ ꯑꯅꯤꯁꯨꯕꯗ ꯕꯣꯔꯗꯔ ꯐꯦꯟꯁꯤꯡ ꯇꯧꯔꯝꯗꯕ, ꯇꯧꯔꯝꯃꯤ ꯈꯔ, ꯑꯗꯨ ꯄꯨꯟꯅ ꯇꯧꯕꯤꯔꯝꯗꯕ ꯃꯌꯥꯝꯗꯣ ꯕꯣꯔꯗꯔ ꯐꯦꯟꯁꯤꯡꯗꯣ ꯍꯧꯖꯤꯛ ꯀꯟꯅ ꯇꯧꯕꯤꯔꯤ, ꯆꯠꯊꯔꯦ ꯁꯤꯃ꯫ ꯑꯗꯨꯒ ꯕꯣꯔꯗꯔꯗꯒꯤ ꯐ꯭ꯔꯤ ꯑꯩꯈꯣꯏꯒꯤ ꯃꯨꯚꯃꯦꯟ ꯔꯦꯖꯤꯝ ꯊꯝꯃꯝꯕꯗꯣ ꯍꯧꯖꯤꯛꯇꯤ ꯐ꯭ꯔꯤ ꯃꯨꯚꯃꯦꯟ ꯔꯦꯖꯤꯝꯗꯣ ꯄꯨꯔꯥ ꯄꯨꯔꯤ ꯊꯤꯡꯈ꯭ꯔꯦ꯫ ꯚꯤꯁꯥ ꯌꯥꯎꯗꯅ ꯆꯪꯕ ꯌꯥꯔꯣꯏ ꯍꯥꯏꯔꯦ꯫ ꯒꯣꯚꯔꯟꯃꯦꯟꯠꯒ ꯏꯂꯤꯒꯦꯜ ꯃꯥꯏꯒ꯭ꯔꯦꯟꯠꯁꯤꯡꯒ ꯁꯣꯛꯅꯕ ꯂꯥꯛꯅꯤ꯫ ꯃꯔꯛꯁꯤꯗ ꯄꯣꯂꯤꯇꯤꯀꯦꯜ ꯃꯥꯏꯂꯦꯖ ꯂꯧꯅꯗꯅ ꯍꯧꯖꯤꯛ ꯑꯩꯈꯣꯏ ꯃꯁꯦꯟ ꯑꯃꯒ ꯑꯃꯒ ꯅꯨꯡꯁꯤꯅ ꯁꯤꯟꯕꯤꯕꯁꯦ ꯃꯇꯝ ꯈꯔ ꯄꯣꯊꯥꯕꯤꯌꯨ꯫ ꯂꯥꯟꯁꯤ ꯍꯟꯗꯛꯇꯁꯨ ꯌꯥꯎꯈꯤꯕꯅꯤ ꯃꯃꯥꯡꯗ ꯌꯥꯝ ꯃꯃꯤꯡ ꯂꯩꯔꯕ ꯔꯤꯄꯕ꯭ꯂꯤꯛ ꯚꯥꯔꯠ ꯍꯥꯏꯗꯨꯅ ꯑꯩꯈꯣꯏꯒꯤ ꯑꯔꯅꯥꯕ ꯒꯣꯁꯥꯃꯤꯅ ꯍꯥꯏꯈꯤꯕꯗꯨꯅꯤ꯫ ꯆꯥꯏꯅꯥꯒꯤ ꯈꯨꯠ ꯌꯥꯎꯏ, ꯑꯃꯦꯔꯤꯀꯥꯒꯤ ꯈꯨꯠ ꯌꯥꯎꯏ ꯍꯥꯏꯈꯤꯕ ꯋꯥꯐꯝꯁꯤꯡꯗꯨꯅꯤ ꯑꯩꯅ ꯃꯔꯨ ꯑꯣꯏꯅ ꯊꯝꯖꯅꯤꯡꯉꯤꯁꯤ꯫ ꯑꯗꯨꯅ ꯑꯩꯈꯣꯏ ꯑꯁꯨꯛ ꯌꯥꯝꯅ ꯂꯨꯔꯕ ꯇꯥꯟꯖꯥꯁꯤꯗ ꯑꯩꯈꯣꯏ ꯃꯁꯦꯟ ꯂꯥꯟ ꯊꯣꯛꯅꯕ, ꯊꯧꯕꯥꯜ ꯗꯤꯁꯇ꯭ꯔꯤꯛꯄꯨ ꯇꯣꯈꯥꯏꯅ ꯇꯥꯅꯕ ꯍꯣꯠꯅꯕ, ꯊꯧꯕꯥꯜ ꯗꯤꯁꯇ꯭ꯔꯤꯛꯀꯤ ꯆꯤꯐ ꯃꯤꯅꯤꯁꯇꯔ ꯅꯠꯇꯦ ꯍꯥꯏꯕꯅꯆꯤꯡꯕꯁꯦ ꯑꯩꯈꯣꯏ ꯉꯁꯤ ꯍꯥꯏꯈꯤꯕꯗꯨ ꯑꯗꯨꯒꯤ ꯋꯥꯐꯝꯗꯨ ꯅꯠꯇꯦ꯫ ꯑꯗꯨꯅ ꯄ꯭ꯔꯖꯥꯁꯤꯡꯗ ꯗꯤꯕꯂꯞꯃꯦꯟꯗ ꯄꯨꯔꯛꯅꯕ ꯑꯩꯈꯣꯏꯒꯤ CMꯒ ꯑꯩꯈꯣꯏꯒ ꯄꯨꯟꯅ ꯆꯠꯃꯤꯟꯅꯔꯦ ꯍꯥꯏꯕꯁꯦ ꯉꯁꯤꯒꯤ ꯃꯤꯐꯝꯁꯤꯅ ꯁꯥꯈꯤꯅꯤ꯫